ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯔꯥꯟꯗ ꯍꯤꯖꯥꯕꯀꯤ ꯋꯥꯊꯣꯛꯀ ꯃꯔꯤ ꯂꯩꯅꯅ ꯄ꯭ꯔꯣꯇꯦꯁ ꯇꯧꯕꯒꯤ ꯈꯣꯡꯖꯪ ꯆꯪꯁꯤꯟꯈꯤꯕꯗ ꯃꯤꯑꯣꯏ 31 ꯁꯤꯔꯦ꯫ ꯍꯧꯈꯤꯕ ꯆꯌꯣꯜꯗ ꯃꯁꯥꯒꯤ ꯆꯍꯤ 22 ꯁꯨꯔꯕꯤ ꯃꯍꯁꯥ ꯑꯃꯤꯅꯤ ꯀꯧꯕꯤ ꯅꯨꯄꯤ ꯑꯃ ꯍꯤꯖꯥꯕ ꯅꯤꯌꯝ ꯆꯨꯝꯅ ꯎꯞꯇꯦ ꯍꯥꯏꯕꯒ ꯃꯔꯤ ꯂꯩꯅꯅ ꯏꯔꯥꯟꯒꯤ ꯃꯣꯔꯦꯂꯤꯇꯤ ꯄꯨꯂꯤꯁꯅ ꯐꯥꯈ꯭ꯔꯕ ꯃꯇꯨꯡꯗ ꯁꯤꯈꯤꯕ ꯊꯧꯗꯣꯛꯀꯤ ꯃꯇꯨꯡ ꯇꯥꯔꯛꯄꯗ ꯏꯔꯥꯟꯗ ꯄ꯭ꯔꯣꯇꯦꯁ ꯇꯧꯕꯒꯤ ꯈꯣꯡꯖꯪ ꯆꯪꯁꯤꯜꯂꯛꯄꯗ ꯁꯤꯚꯤꯂꯤꯌꯟ 31 ꯍꯦꯟꯅ ꯁꯤꯈ꯭ꯔꯦ, ꯑꯟꯑꯣꯐꯤꯁꯤꯌꯦꯜ ꯁꯣꯔꯁꯀꯤ ꯃꯇꯨꯡ ꯏꯟꯅ ꯐꯣꯡꯗꯣꯛꯂꯤ꯫ ꯑꯣꯁꯂꯣꯗ ꯕꯦꯁ ꯇꯧꯕ NGO ꯑꯃꯅ ꯍꯥꯏꯈꯤꯕꯗ, ꯏꯔꯥꯟꯒꯤ ꯃꯁꯤꯡ ꯌꯥꯝꯂꯕ ꯃꯤꯑꯣꯏ ꯀꯌꯥ ꯑꯃꯗ ꯂꯝꯕꯤ ꯁꯣꯔꯣꯛꯇ ꯊꯣꯔꯛꯂꯒ ꯃꯈꯣꯏꯒꯤ ꯐꯟꯗꯥꯃꯦꯟꯇꯦꯜ ꯔꯥꯏꯠ ꯑꯃꯗꯤ ꯍ꯭ꯌꯨꯃꯦꯟ ꯗꯤꯒꯅꯤꯇꯤꯒ ꯃꯔꯤ ꯂꯩꯅꯅ ꯄ꯭ꯔꯣꯇꯦꯁ ꯇꯧꯕꯒꯤ ꯈꯣꯡꯖꯪ ꯆꯪꯁꯤꯜꯂꯛꯈꯤꯕꯅꯤ꯫ ꯏꯔꯥꯟꯒꯤ ꯒꯚꯔꯟꯃꯦꯟꯠꯅ ꯁꯥꯟꯇꯤ ꯑꯣꯏꯅ ꯄ꯭ꯔꯣꯇꯦꯁ ꯇꯧꯕꯒꯤ ꯈꯣꯡꯖꯪ ꯆꯪꯁꯤꯜꯂꯤꯕ ꯃꯤꯑꯣꯏꯁꯤꯡꯒꯤ ꯃꯊꯛꯇ ꯅꯣꯡꯃꯩ ꯀꯥꯞꯁꯤꯟꯗꯨꯅ ꯑꯦꯇꯦꯛ ꯇꯧꯈꯤ ꯍꯥꯏꯅ ꯏꯔꯥꯟꯒꯤ ꯍ꯭ꯌꯨꯃꯦꯟ ꯔꯥꯏꯠꯁ IHRꯒꯤ ꯗꯥꯏꯔꯦꯛꯇꯔ ꯃꯦꯍꯃꯨꯗ ꯑꯃꯤꯔꯤ ꯃꯣꯒꯗꯥꯝꯅ ꯁ꯭ꯇꯦꯠꯃꯦꯟꯠ ꯑꯃꯗ ꯐꯣꯡꯗꯣꯛꯈꯤ꯫ ꯏꯔꯥꯟ ꯍ꯭ꯌꯨꯃꯦꯟ ꯔꯥꯏꯠꯁꯀꯤ ꯃꯥꯏꯀꯩꯗꯒꯤ ꯐꯣꯡꯗꯣꯛꯈꯤꯕꯗ, ꯂꯩꯕꯥꯛ ꯑꯁꯤꯒꯤ ꯁꯤꯇꯤ ꯑꯃꯗꯤ ꯑꯔꯕꯥꯟ ꯁꯦꯟꯇꯔ 30ꯔꯣꯝ ꯍꯦꯟꯕꯗ ꯄ꯭ꯔꯣꯇꯦꯁ ꯇꯧꯕꯒꯤ ꯈꯣꯡꯖꯪ ꯑꯁꯤ ꯆꯪꯁꯤꯟꯈꯤ꯫ ꯃꯁꯤꯅ ꯃꯔꯝ ꯑꯣꯏꯔꯒ ꯄ꯭ꯔꯣꯇꯦꯁꯇꯔꯁꯤꯡ ꯑꯃꯗꯤ ꯁꯤꯚꯤꯜ ꯁꯣꯁꯥꯏꯇꯤꯒꯤ ꯑꯦꯛꯇꯤꯚꯤꯁ ꯆꯥ ꯀꯌꯥ ꯐꯥꯒꯠꯈꯤ꯫ ꯌꯨꯝꯁꯀꯩꯁ ꯅꯨꯃꯤꯠꯀꯤ ꯅꯨꯃꯤꯗꯥꯡꯗ ꯑꯋꯥꯡ ꯊꯪꯕ ꯃꯖꯟꯗ꯭ꯔꯥꯟ ꯄ꯭ꯔꯣꯚꯤꯟꯁꯇ ꯂꯩꯕ ꯑꯥꯏꯃꯣꯜ ꯇꯥꯎꯟꯗ ꯄ꯭ꯔꯣꯇꯦꯁ ꯇꯧꯕꯒꯤ ꯈꯣꯡꯖꯪ ꯆꯪꯁꯤꯟꯈꯤꯕ ꯃꯤꯑꯣꯏꯁꯤꯡꯒꯤ ꯃꯊꯛꯇ ꯄꯨꯂꯤꯁꯅ ꯑꯀꯟꯕ ꯈꯣꯡꯊꯥꯡ ꯂꯧꯈꯠꯂꯛꯄꯗꯒꯤ ꯃꯤꯑꯣꯏ 11 ꯁꯤꯈꯤ꯫ ꯑꯗꯨꯒ ꯄ꯭ꯔꯣꯚꯤꯟꯁ ꯑꯁꯤꯃꯛꯇꯗ ꯂꯩꯔꯤꯕ ꯕꯥꯜꯕꯣꯟꯗ ꯃꯤꯑꯣꯏ ꯇꯔꯨꯛ ꯑꯃꯁꯨ ꯁꯤꯈꯤ꯫ ꯏꯔꯥꯟꯒꯤ ꯑꯋꯥꯡ ꯅꯣꯡꯄꯣꯛ ꯊꯪꯕ ꯃꯔꯨꯑꯣꯏꯕ ꯁꯤꯇꯤ ꯇꯥꯕ꯭ꯔꯤꯖꯇ ꯏꯍꯥꯟ ꯍꯥꯟꯕ ꯑꯣꯏꯅ ꯄ꯭ꯔꯣꯇꯦꯁ ꯇꯧꯕꯒꯤ ꯈꯣꯡꯖꯪ ꯆꯪꯁꯤꯟꯕꯗ ꯃꯤ ꯁꯤꯈꯤ꯫ ꯏꯟꯇꯔꯅꯦꯁꯅꯦꯜ ꯀꯝꯃꯨꯅꯤꯇꯤꯒꯤ ꯃꯥꯏꯀꯩꯗꯒꯤꯁꯨ ꯏꯔꯥꯟꯅ ꯆꯠꯊꯈꯤꯕ ꯊꯧꯑꯣꯡ ꯑꯗꯨ ꯑꯀꯟꯕ ꯃꯑꯣꯡꯗ ꯀꯟꯗꯦꯝ ꯇꯧꯈꯤ꯫ ꯀꯔꯗꯤꯁ ꯔꯥꯏꯠ ꯒ꯭ꯔꯨꯞ ꯍꯦꯟꯒꯥꯎꯅ ꯐꯣꯡꯗꯣꯛꯈꯤꯕꯗ, ꯏꯔꯥꯟꯒꯤ ꯀꯔꯗꯤꯁꯇꯥꯟ ꯄ꯭ꯔꯣꯚꯤꯟꯁꯇ ꯃꯤꯑꯣꯏ 15 ꯑꯃꯒ ꯁꯤꯈꯤ꯫ ꯃꯔꯛ ꯑꯁꯤꯗ ꯏꯔꯥꯟꯒꯤ ꯃꯥꯏꯀꯩꯗꯒꯤꯗꯤ ꯄ꯭ꯔꯣꯇꯦꯁ ꯇꯧꯕꯒꯤ ꯈꯣꯡꯖꯪ ꯆꯪꯁꯤꯜꯂꯤꯕ ꯑꯁꯤꯅ ꯏꯔꯥꯡ ꯆꯥꯎꯊꯣꯔꯛꯄ ꯌꯥꯕꯒꯤ ꯑꯀꯤꯕ ꯂꯩꯕꯅ ꯃꯔꯝ ꯑꯣꯏꯔꯒ ꯏꯟꯇꯔꯅꯦꯠ ꯑꯊꯤꯡꯕ ꯊꯝꯈ꯭ꯔꯦ ꯍꯥꯏꯔꯤ꯫ ꯃꯈꯥ ꯇꯥꯔꯛꯄ ꯑꯇꯣꯞꯄ ꯄꯥꯎꯗ, ꯍꯦꯜꯊ ꯀꯦꯌꯔ ꯁꯦꯛꯇꯔꯗ ꯑꯀꯤꯕ ꯄꯤꯔꯛꯄꯁꯤꯡ ꯊꯦꯡꯅꯅꯕ ꯑꯅꯧꯕ ꯏꯟꯗꯤꯌꯥꯅ ꯁꯦꯝ ꯁꯥꯗꯨꯅ ꯂꯩ, ꯍꯦꯜꯊ ꯃꯤꯅꯤꯁꯇꯔ꯫ ꯍꯦꯜꯊ ꯀꯦꯌꯔꯒꯤ ꯁꯦꯛꯇꯔꯗ ꯑꯀꯤꯕ ꯄꯤꯔꯛꯄ ꯄꯨꯝꯅꯃꯛ ꯊꯦꯡꯅꯅꯕ ꯁꯦꯝ ꯁꯥꯗꯨꯅ ꯂꯩ ꯍꯥꯏꯅ ꯌꯨꯅꯤꯌꯟ ꯍꯦꯜꯊ ꯃꯤꯅꯤꯁꯇꯔ ꯃꯟꯁꯨꯈ ꯃꯥꯟꯗꯚꯤꯌꯥꯅ ꯐꯣꯡꯗꯣꯛꯈ꯭ꯔꯦ꯫ ꯍꯦꯜꯊꯀꯤ ꯄꯣꯂꯤꯁꯤ ꯈꯟꯅꯕꯗ ꯄꯣꯂꯤꯇꯤꯁꯥꯏꯖ ꯇꯧꯗꯕꯒꯤ ꯇꯉꯥꯏꯐꯗꯕ ꯂꯩ, ꯂꯣꯏꯅꯅ ꯍꯦꯜꯊ ꯁꯦꯛꯇꯔꯗ ꯃꯄꯨꯡ ꯃꯔꯩ ꯐꯥꯕ ꯆꯥꯎꯈꯠꯍꯟꯅꯕꯒꯤꯗꯃꯛꯇ ꯃꯈꯣꯏ ꯄꯨꯝꯅꯃꯛꯅ ꯈꯨꯠꯁꯝꯅꯗꯨꯅ ꯊꯕꯛ ꯇꯧꯃꯤꯟꯅꯕ ꯗꯔꯀꯥꯔ ꯂꯩ꯫ ꯂꯣꯏꯅꯅ ꯍꯦꯜꯊ ꯁꯦꯛꯇꯔꯗ ꯃꯄꯨꯡ ꯃꯔꯩ ꯐꯥꯅ ꯆꯥꯎꯈꯠꯍꯟꯅꯕꯒꯤꯗꯃꯛꯇ ꯑꯩꯈꯣꯏ ꯄꯨꯝꯅꯃꯛꯅ ꯈꯨꯠꯁꯝꯅꯗꯨꯅ ꯊꯕꯛ ꯇꯧꯃꯤꯟꯅꯕ ꯗꯔꯀꯥꯔ ꯂꯩ꯫ ꯍꯦꯜꯊ ꯀꯦꯌꯔꯒꯤ ꯁꯦꯛꯇꯔꯗ ꯑꯀꯤꯕ ꯄꯤꯔꯛꯄ ꯂꯩꯔꯤꯕ ꯑꯁꯤꯕꯨ ꯊꯦꯡꯅꯅꯕꯒꯤꯗꯃꯛꯇ ꯑꯅꯧꯕ ꯏꯟꯗꯤꯌꯥꯅ ꯁꯦꯝ ꯁꯥꯗꯨꯅ ꯂꯩꯔꯤ꯫ ꯃꯁꯥ ꯃꯎ ꯐꯕ ꯏꯟꯗꯤꯌꯥ ꯃꯆꯥ ꯑꯃ ꯂꯩꯕ ꯍꯥꯏꯕꯁꯤꯅ ꯏꯟꯗꯤꯌꯥꯕꯨ ꯂꯟ ꯊꯨꯝ ꯃꯔꯥꯡ ꯀꯥꯏꯅ ꯂꯩꯕ ꯂꯩꯕꯥꯛ ꯑꯃ ꯑꯣꯏꯕ ꯉꯝꯒꯗꯧꯔꯤꯕꯅꯤ꯫ ꯄꯕ꯭ꯂꯤꯛ ꯑꯦꯐꯤꯌꯔꯁ ꯐꯣꯔꯝ ꯑꯣꯐ ꯏꯟꯗꯤꯌꯥꯒꯤ 9ꯁꯨꯕ ꯑꯦꯅꯨꯋꯦꯜ ꯐꯣꯔꯝ 2022ꯗ ꯋꯥꯔꯣꯜ ꯄꯤꯔꯗꯨꯅ ꯃꯟꯗꯥꯕꯤꯌꯥꯅ ꯍꯥꯏꯈꯤꯕꯗ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯂꯨꯆꯤꯡ ꯃꯈꯥꯗ ꯑꯅꯧꯕ ꯏꯟꯗꯤꯌꯥ ꯑꯃ ꯁꯦꯝꯕ ꯉꯝꯂꯦ꯫ ꯃꯁꯤꯅ ꯖꯥꯇꯤ ꯑꯁꯤꯕꯨ ꯃꯄꯥꯡꯒꯜ ꯀꯜꯍꯟꯕ ꯉꯝꯕꯒ ꯂꯣꯏꯅꯅ ꯀꯔꯤꯒꯨꯝꯕ ꯀ꯭ꯔꯥꯏꯁꯤꯁ ꯑꯃ ꯊꯣꯔꯛꯄ ꯃꯇꯝꯗ ꯃꯗꯨꯕꯨ ꯊꯦꯡꯅꯅꯕꯒꯤꯗꯃꯛꯇ ꯂꯩꯕꯥꯛ ꯑꯁꯤꯅ ꯅꯤꯡꯊꯤꯖꯅ ꯁꯦꯝ ꯁꯥꯗꯨꯅ ꯂꯩꯕ ꯉꯝꯂꯦ꯫ ꯃꯟꯗꯥꯕꯤꯌꯥꯅ ꯃꯈꯥ ꯇꯥꯅ ꯍꯥꯏꯈꯤꯕꯗ, ꯂꯩꯕꯥꯛ ꯑꯁꯤꯗ ꯑꯦꯝꯁ 22 ꯂꯤꯡꯅꯅꯕꯒꯤꯗꯃꯛꯇ ꯊꯧꯔꯥꯡ ꯇꯧꯔꯤ꯫ ꯂꯩꯕꯥꯛ ꯑꯁꯤꯅ ꯀꯣꯚꯤꯗ-19ꯒꯤ ꯃꯦꯅꯦꯖꯃꯦꯟꯠ ꯃꯇꯧ ꯀꯔꯝꯅ ꯇꯧꯈꯤꯕꯒꯦ ꯍꯥꯏꯅ ꯍꯪꯂꯛꯈꯤꯕꯗ ꯃꯍꯥꯛꯅ ꯄꯥꯎꯈꯨꯝ ꯄꯤꯔꯗꯨꯅ ꯍꯥꯏꯔꯤꯕꯗꯤ, ꯒꯚꯔꯟꯃꯦꯟꯠꯅ ꯀꯣꯚꯤꯗ ꯚꯥꯏꯔꯁ ꯑꯁꯤꯒꯤ ꯃꯇꯥꯡꯗ ꯃꯃꯨꯠ ꯇꯥꯅ ꯈꯪꯗꯣꯛꯅꯅꯕ ꯍꯣꯠꯅꯩ꯫ ꯄꯦꯟꯗꯥꯃꯤꯛ ꯑꯁꯤ ꯊꯦꯡꯅꯅꯕꯒꯤꯗꯃꯛꯇ ꯆꯦꯛꯁꯤꯟ ꯊꯧꯔꯥꯡ ꯄꯨꯝꯅꯃꯛ ꯂꯧꯈꯠꯈꯤ꯫ ꯍꯦꯜꯊ ꯏꯟꯐ꯭ꯔꯥꯁ꯭ꯇ꯭ꯔꯛꯆꯔꯗ GDPꯒꯤ ꯔꯦꯁꯤꯑꯣ ꯑꯁꯤ ꯏꯟꯗꯤꯌꯥꯗ ꯍꯟꯊꯔꯛꯂꯤꯕꯅꯣ ꯍꯥꯏꯕꯒꯤ ꯋꯥꯍꯪ ꯍꯪꯈꯤꯕꯗ ꯃꯟꯗꯥꯕꯤꯌꯥꯅ ꯄꯥꯎꯈꯨꯝ ꯄꯤꯔꯗꯨꯅ ꯍꯥꯏꯈꯤꯕꯗ, ꯂꯩꯕꯥꯛ ꯃꯁꯦꯜꯒꯤ ꯑꯣꯏꯕ ꯑꯈꯟꯅꯕ ꯅꯤꯇꯤ ꯑꯗꯨꯃꯛ ꯂꯩꯖꯩ꯫ ꯏꯟꯗꯤꯌꯥꯒꯤ ꯑꯣꯏꯅ ꯍꯦꯜꯊ ꯀꯦꯌꯔꯒꯤ ꯑꯦꯛꯁꯄꯦꯟꯗꯤꯆꯔ ꯑꯁꯤ ꯑꯇꯩ ꯑꯇꯣꯞꯄ ꯂꯩꯕꯥꯛꯁꯤꯡꯒ ꯆꯥꯡꯗꯝꯅꯗꯨꯅ ꯌꯦꯡꯂꯛꯄ ꯃꯇꯝꯗ ꯌꯥꯝꯅ ꯇꯥꯊꯩ꯫ ꯏꯟꯗꯤꯌꯥ ꯒꯚꯔꯟꯃꯦꯟꯠ ꯃꯤꯌꯥꯝꯒꯤ ꯍꯛꯁꯦꯜꯒꯤ ꯃꯇꯥꯡꯗ ꯂꯨꯝꯅ ꯂꯧꯕꯒ ꯂꯣꯏꯅꯅ ꯑꯥꯌꯨꯁꯃꯥꯟ ꯚꯥꯔꯠ ꯁ꯭ꯀꯤꯝ ꯗꯤꯁꯇ꯭ꯔꯤꯛ ꯈꯨꯗꯤꯡꯃꯛꯇ ꯏꯝꯄ꯭ꯂꯤꯃꯦꯟꯠ ꯇꯧꯅꯅꯕꯒꯤꯗꯃꯛꯇ ꯂꯨꯄꯥ ꯀ꯭ꯔꯣꯔ 100ꯒꯤ ꯕꯖꯦꯠ ꯑꯦꯁꯥꯏꯟ ꯇꯧꯈ꯭ꯔꯦ꯫ ꯅꯥꯀꯜ ꯑꯃꯔꯣꯝꯗ, ꯏꯟꯗꯤꯌꯥꯅ ꯔꯨꯁꯤꯌꯥ ꯑꯃꯗꯤ ꯌꯨꯀ꯭ꯔꯦꯟꯒꯤ ꯋꯥꯔ ꯑꯊꯨꯕ ꯃꯇꯝꯒꯤ ꯃꯅꯨꯡꯗ ꯂꯣꯏꯁꯤꯟꯅꯅꯕ ꯇꯛꯁꯤꯟꯈ꯭ꯔꯦ꯫ ꯍꯧꯖꯤꯛ ꯔꯨꯁꯤꯌꯥ ꯑꯃꯗꯤ ꯌꯨꯀ꯭ꯔꯦꯟꯒꯤ ꯃꯔꯛꯇ ꯂꯥꯟ ꯁꯣꯛꯅꯔꯤꯕ ꯑꯁꯤ ꯑꯊꯨꯕ ꯃꯇꯝꯗ ꯂꯣꯏꯁꯤꯟꯅꯅꯕ ꯏꯟꯗꯤꯌꯥꯅ ꯇꯛꯁꯤꯟꯈ꯭ꯔꯦ, ꯑꯟꯑꯣꯐꯤꯁꯤꯌꯦꯜ ꯁꯣꯔꯁ ꯑꯃꯒꯤ ꯃꯇꯨꯡ ꯏꯟꯅ ꯐꯣꯡꯗꯣꯛꯂꯤ꯫ ꯏꯟꯗꯤꯌꯥꯒꯤ ꯑꯦꯛꯁꯇꯔꯅꯦꯜ ꯑꯦꯐꯤꯌꯔꯁ ꯃꯤꯅꯤꯁꯇꯔ ꯗꯣꯛꯇꯔ S ꯖꯣꯏꯁꯪꯀꯔꯅ ꯐꯣꯡꯗꯣꯛꯈꯤꯕꯗ, ꯌꯨꯀ꯭ꯔꯦꯟꯗ ꯆꯠꯊꯔꯤꯕ ꯀꯟꯐ꯭ꯂꯤꯛ ꯑꯁꯤꯅ ꯃꯔꯝ ꯑꯣꯏꯔꯒ ꯏꯟꯇꯔꯅꯦꯁꯅꯦꯜ ꯀꯝꯃꯨꯅꯤꯇꯤꯗ ꯅꯨꯡꯅꯥꯡꯕ ꯑꯃꯗꯤ ꯃꯤꯄꯥꯏꯕ ꯄꯣꯛꯍꯜꯂꯦ꯫ ꯌꯨꯀ꯭ꯔꯦꯟꯒꯤ ꯃꯇꯥꯡꯗ ꯄꯥꯡꯊꯣꯛꯄ UN security ꯀꯥꯎꯟꯁꯤꯜꯒꯤ ꯕ꯭ꯔꯤꯐꯤꯡ ꯑꯃꯗ ꯏꯟꯗꯤꯌꯥꯒꯤ ꯑꯦꯛꯁꯇꯔꯅꯦꯜ ꯑꯦꯐꯤꯌꯔꯁ ꯃꯤꯅꯤꯁꯇꯔ ꯖꯣꯏꯁꯪꯀꯔꯅ ꯐꯣꯡꯗꯣꯛꯈꯤꯕꯗ, ꯍꯧꯖꯤꯛ ꯌꯨꯀ꯭ꯔꯦꯟꯗ ꯆꯠꯊꯔꯤꯕ ꯌꯦꯡꯊꯤꯅꯕꯒꯤ ꯑꯣꯏꯕ ꯊꯧꯑꯣꯡꯁꯤꯡ ꯑꯁꯤ ꯈꯨꯗꯛꯇ ꯂꯦꯞꯂꯒ ꯋꯥꯔꯤ ꯁꯥꯟꯅꯗꯨꯅ ꯁꯥꯟꯇꯥꯏꯅꯕ ꯑꯃ ꯄꯨꯔꯛꯅꯅꯕ ꯍꯣꯠꯅꯕ ꯆꯪꯉꯤ꯫ ꯌꯨꯀ꯭ꯔꯦꯟꯗ ꯁꯣꯛꯅꯔꯤꯕ ꯋꯥꯔ ꯑꯁꯤꯅ ꯂꯥꯟꯒꯤ ꯏꯔꯥ ꯑꯃꯗꯤ ꯑꯣꯏꯍꯟꯕ ꯌꯥꯔꯣꯏ꯫ ꯂꯝꯗꯝ ꯑꯃꯗ ꯁꯥꯟꯇꯤ ꯑꯃꯗꯤ ꯇꯪꯗꯨ ꯂꯩꯇꯥꯕ ꯐꯤꯕꯝ ꯑꯃ ꯂꯩꯍꯟꯅꯅꯕ ꯍꯣꯠꯅꯕꯗ ꯑꯩꯈꯣꯏꯅ ꯄꯨꯟꯅ ꯈꯨꯠꯁꯝꯅꯗꯨꯅ ꯊꯕꯛ ꯄꯥꯏꯈꯠꯃꯤꯟꯅꯕ ꯆꯪꯉꯤ꯫ UN security ꯀꯥꯎꯟꯁꯤꯜꯅꯁꯨ ꯃꯤꯆꯪ ꯃꯤꯈꯥꯏ ꯅꯥꯏꯗꯕ ꯃꯑꯣꯡꯗ ꯈꯟꯅꯔꯒ ꯌꯨꯀ꯭ꯔꯦꯟꯒꯤ ꯋꯥꯊꯣꯛ ꯑꯁꯤ ꯁꯥꯟꯇꯥꯏꯅꯅꯕ ꯄꯨꯔꯛꯄ ꯆꯨꯝꯒꯅꯤ꯫ ꯌꯨꯀ꯭ꯔꯦꯟꯒꯤ ꯐꯣꯔꯦꯟ ꯃꯤꯅꯤꯁꯇꯔ ꯗꯃꯤꯇ꯭ꯔꯤ ꯀꯨꯂꯦꯕꯥꯅ ꯐꯣꯡꯗꯣꯛꯈꯤꯕ ꯋꯥꯐꯝ ꯑꯃꯗ ꯏꯟꯗꯤꯌꯥ ꯌꯥꯎꯅ ꯃꯥꯂꯦꯝꯒꯤ ꯂꯩꯕꯥꯛ ꯀꯌꯥꯒꯤ ꯒꯚꯔꯟꯃꯦꯟꯠꯕꯨ ꯔꯨꯁꯤꯌꯥꯅ ꯌꯨꯀ꯭ꯔꯦꯟꯗ ꯆꯠꯊꯔꯤꯕ ꯀꯟꯐ꯭ꯂꯤꯛ ꯑꯁꯤ ꯂꯦꯞꯍꯟꯅꯅꯕꯒꯤꯗꯃꯛꯇ ꯑꯄꯤꯜ ꯇꯧꯅꯅꯕꯁꯨ ꯇꯛꯁꯤꯟꯈꯤ꯫ ꯔꯨꯁꯤꯌꯥꯒꯤ ꯃꯊꯛꯇ ꯑꯍꯦꯟꯕ ꯁꯦꯡꯁꯟ ꯀꯌꯥ ꯑꯃ ꯊꯝꯅꯅꯕꯁꯨ ꯇꯛꯁꯤꯜꯂꯤ꯫ ꯏꯟꯗꯤꯌꯥ ꯌꯥꯎꯅ ꯃꯥꯂꯦꯝꯒꯤ ꯂꯩꯕꯥꯛ ꯀꯌꯥꯒ ꯔꯨꯁꯤꯌꯥꯒ ꯑꯈꯟꯅꯕ ꯃꯔꯤ ꯂꯩꯅꯩ꯫ ꯍꯧꯖꯤꯛ ꯌꯨꯀ꯭ꯔꯦꯟꯗ ꯆꯠꯊꯔꯤꯕ ꯂꯥꯟ ꯑꯁꯤꯒꯤ ꯃꯥꯌꯣꯛꯇ ꯑꯩꯈꯣꯏ ꯄꯨꯝꯅꯃꯛꯅ ꯂꯦꯞꯄꯤ ꯍꯥꯏꯔꯕꯁꯨ, ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯗ ꯈꯪꯍꯟꯕ ꯆꯪꯏ꯫ ꯑꯩꯈꯣꯏ ꯄꯨꯝꯅꯃꯛꯅ ꯂꯦꯞꯄꯤ ꯍꯥꯏꯕꯁꯨ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯗ ꯈꯪꯍꯟꯕ ꯆꯪꯏ꯫ ꯃꯍꯥꯛꯅ ꯑꯣꯔꯗꯤꯅꯔꯤ ꯏꯟꯗꯤꯌꯟꯁꯤꯡꯗ ꯂꯥꯟ ꯑꯁꯤ ꯂꯦꯞꯅꯅꯕꯒꯤꯗꯃꯛꯇ ꯔꯨꯁꯤꯌꯥꯗ ꯄ꯭ꯔꯦꯁꯔ ꯇꯧꯕꯒꯤ ꯊꯧꯑꯣꯡꯁꯤꯡ ꯆꯠꯊꯔꯤ꯫ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯅ ꯍꯧꯖꯤꯛ ꯂꯥꯟ ꯆꯠꯊꯔꯤꯕ ꯑꯁꯤ ꯑꯩꯈꯣꯏꯒꯤ ꯂꯩꯔꯤꯕ ꯍꯤꯡꯕꯒꯤ ꯑꯙꯤꯀꯥꯔ ꯑꯗꯨ ꯃꯁꯛ ꯈꯪꯗꯦ ꯍꯥꯏꯕ ꯇꯥꯛꯄꯅꯤ꯫ ꯀꯨꯂꯤꯌꯦꯚꯥꯅ ꯔꯨꯁꯤꯌꯥꯕꯨ ꯁꯤꯖꯐꯥꯌꯔꯒꯤ ꯑꯦꯒ꯭ꯔꯤꯃꯦꯟꯠ ꯊꯨꯒꯥꯏꯕꯒꯤꯗꯃꯛꯇꯁꯨ ꯃꯔꯥꯜ ꯁꯤꯔꯤ꯫ US ꯑꯃꯗꯤ ꯆꯥꯏꯅꯥꯒꯤ ꯃꯀꯣꯛ ꯊꯣꯡꯕ ꯗꯤꯄ꯭ꯂꯣꯃꯦꯠꯁꯤꯡ ꯇꯥꯏꯋꯥꯟꯒꯤ ꯃꯇꯥꯡꯗ ꯋꯥ ꯈꯟꯅꯅꯕ ꯎꯅꯔꯒꯅꯤ꯫ US ꯑꯃꯗꯤ ꯆꯥꯏꯅꯥꯒꯤ ꯃꯀꯣꯛ ꯊꯣꯡꯕ ꯗꯤꯄ꯭ꯂꯣꯃꯦꯠꯁꯤꯡ ꯇꯥꯏꯋꯥꯟꯒꯤ ꯃꯇꯥꯡꯗ ꯋꯥ ꯈꯟꯅꯅꯕ ꯎꯅꯔꯒꯅꯤ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ US Secretary of State Antony Blinken ꯑꯃꯁꯨꯡ ꯆꯥꯏꯅꯤꯁ ꯐꯣꯔꯦꯟ ꯃꯤꯅꯤꯁꯇꯔ ꯋꯥꯡ ꯌꯤꯅ ꯆꯍꯤꯒꯤ ꯑꯣꯏꯅ ꯄꯥꯡꯊꯣꯛꯄ ꯌꯨꯅꯥꯏꯇꯦꯗ ꯅꯦꯁꯟꯁ ꯁꯃꯤꯠꯀꯤ ꯁꯥꯏꯗꯂꯥꯏꯟꯁꯇ ꯎꯅꯅꯕꯒꯤꯗꯃꯛꯇ ꯊꯧꯔꯥꯡ ꯇꯧꯈ꯭ꯔꯦ꯫ ꯖꯨꯂꯥꯏ ꯊꯥꯗ ꯕꯥꯂꯤꯗ ꯅꯥꯀꯜ ꯑꯅꯤꯒꯤ ꯗꯤꯄ꯭ꯂꯣꯃꯦꯠꯁꯤꯡꯅ ꯎꯅꯈꯤꯕ ꯃꯇꯨꯡ ꯇꯥꯔꯛꯄꯗ ꯈ꯭ꯋꯥꯏꯗꯒꯤ ꯏꯍꯥꯟ ꯍꯥꯟꯕ ꯑꯣꯏꯅ UNꯒꯤ ꯁꯃꯤꯠ ꯑꯁꯤꯒꯤ ꯁꯥꯏꯗꯂꯥꯏꯟꯁꯇ ꯎꯅꯒꯗꯕꯅꯤ꯫ USꯀꯤ ꯍꯥꯎꯁ ꯑꯣꯐ ꯁ꯭ꯄꯤꯀꯔ ꯅꯦꯟꯁꯤ ꯄꯦꯂꯣꯁꯤꯅ ꯇꯥꯏꯋꯥꯟꯗ ꯈꯣꯡꯆꯠ ꯄꯥꯡꯊꯣꯛꯈꯤꯕꯒꯤ ꯊꯧꯑꯣꯡ ꯑꯗꯨꯅ ꯆꯥꯏꯅꯥꯕꯨ ꯌꯥꯝꯅ ꯀꯟꯅ ꯁꯥꯎꯅꯤꯡꯕ ꯄꯣꯛꯍꯟꯈꯤꯕꯅꯤ꯫ ꯃꯁꯤꯅ IST ꯄꯣꯂꯤꯁꯤꯒꯤ ꯇꯥꯏꯋꯥꯟ ꯈꯣꯡꯆꯠ ꯃꯇꯨꯡ ꯇꯥꯔꯛꯄꯗ ꯆꯥꯏꯅꯥꯅ ꯇꯥꯏꯋꯥꯟꯒꯤ ꯑꯀꯣꯏꯕꯗ ꯃꯤꯂꯤꯇꯔꯤ ꯑꯦꯛꯁꯔꯁꯥꯏꯁ ꯄꯥꯛ ꯁꯟꯅ ꯄꯥꯡꯊꯣꯛꯈꯤꯕꯒꯤ ꯊꯧꯑꯣꯡ ꯑꯗꯨ ꯁꯦꯜꯐ ꯒꯚꯔꯅꯤꯡ ꯗꯦꯃꯣꯀ꯭ꯔꯦꯁꯤ ꯑꯣꯏꯔꯤꯕ ꯏꯊꯠ ꯂꯩꯕꯥꯛ ꯑꯁꯤꯗ ꯂꯥꯟꯗꯥꯅꯅꯕꯒꯤ ꯆꯥꯡꯌꯦꯡ ꯇꯧꯕ ꯑꯣꯏꯅ ꯎꯅꯈꯤꯕꯅꯤ꯫ USꯀꯤ ꯄ꯭ꯔꯦꯁꯤꯗꯦꯟꯠ ꯖꯣ ꯕꯥꯏꯗꯦꯟꯅ ꯍꯥꯏꯈꯤꯕꯗ, ꯀꯔꯤꯒꯨꯝꯕ ꯆꯥꯏꯅꯥꯅ ꯇꯥꯏꯋꯥꯟꯗ ꯂꯥꯟꯗꯥꯕ ꯊꯣꯛꯂꯒꯗꯤ USꯅ ꯃꯤꯂꯤꯇꯔꯤꯒꯤ ꯑꯣꯏꯅ ꯈꯨꯠ ꯊꯤꯡꯖꯤꯟꯅꯕꯒꯤꯗꯃꯛꯇ ꯁꯦꯝ ꯁꯥꯗꯨꯅ ꯂꯩ ꯍꯥꯏꯅ ꯐꯣꯡꯗꯣꯛꯈꯤꯕꯅꯤ꯫ ꯃꯁꯤ ꯍꯧꯈꯤꯕ ꯆꯍꯤ ꯀꯌꯥꯒꯤ ꯃꯃꯥꯡꯗ USꯅ ꯋꯥꯟ ꯆꯥꯏꯅꯥ ꯄꯣꯂꯤꯁꯤ ꯑꯗꯨꯗꯒꯤ ꯅꯥꯊꯩꯔꯛꯄ ꯊꯧꯑꯣꯡ ꯑꯣꯏꯅ ꯎꯅꯔꯛꯈꯤꯕꯅꯤ꯫ US ꯑꯃꯗꯤ ꯆꯥꯏꯅꯥꯒꯤ ꯃꯔꯛꯇ ꯂꯩꯅꯔꯤꯕ ꯃꯔꯤ ꯑꯁꯤ ꯐꯩ ꯍꯥꯏꯕꯒꯤ ꯈꯨꯗꯝ ꯑꯃ ꯑꯣꯏꯅ ꯆꯥꯏꯅꯥꯒꯤ ꯐꯣꯔꯦꯟ ꯃꯤꯅꯤꯁꯇꯔ ꯋꯥꯡ ꯌꯤꯅ ꯍꯥꯏꯈꯤꯕꯗ, USꯀꯤ ꯍꯥꯎꯁ ꯑꯣꯐ ꯔꯤꯄ꯭ꯔꯦꯖꯦꯟꯇꯦꯇꯤꯚꯀꯤ ꯁ꯭ꯄꯤꯀꯔ ꯅꯦꯟꯁꯤ ꯄꯦꯂꯣꯁꯤꯅ ꯇꯥꯏꯋꯥꯟꯗ ꯈꯣꯡꯆꯠ ꯄꯥꯡꯊꯣꯛꯈꯤꯕ ꯃꯇꯨꯡ ꯇꯥꯔꯛꯄꯗ ꯅ꯭ꯌꯨ ꯌꯣꯔꯛꯇ ꯃꯍꯥꯛꯅ US ꯀ꯭ꯂꯥꯏꯃꯦꯠꯀꯤ ꯑꯦꯟꯚꯣꯏ ꯖꯣꯟ ꯀꯦꯔꯤꯒ ꯎꯅꯗꯨꯅ ꯋꯥꯔꯤ ꯁꯥꯟꯅꯈꯤ꯫ ꯕ꯭ꯂꯤꯡꯀꯦꯟꯅ ꯋꯥꯔꯤ ꯁꯥꯟꯅꯗ꯭ꯔꯤꯉꯩ ꯃꯥꯡ ꯑꯣꯏꯅꯅ ꯄꯤꯈꯤꯕ ꯁ꯭ꯄꯤꯆ ꯑꯃꯗ ꯆꯥꯏꯅꯥꯒꯤ ꯐꯣꯔꯦꯟ ꯃꯤꯅꯤꯁꯇꯔ ꯋꯥꯡ ꯌꯤꯅ ꯍꯥꯏꯈꯤꯕꯗ, USꯅ ꯇꯥꯏꯋꯥꯟꯕꯨ ꯁꯄꯣꯔꯠ ꯇꯧꯔꯤꯕ ꯑꯁꯤꯗ ꯆꯥꯏꯅꯥꯒꯤ ꯃꯥꯏꯀꯩꯗꯒꯤ ꯁꯥꯎꯅꯤꯡꯕ ꯄꯣꯛꯂꯦ꯫ ꯆꯥꯏꯅꯥꯅꯗꯤ ꯇꯥꯏꯋꯥꯟꯕꯨ ꯃꯈꯣꯏꯒꯤ ꯇꯦꯔꯤꯇꯣꯔꯤꯒꯤ ꯃꯅꯨꯡ ꯆꯟꯅ ꯂꯩꯕ ꯂꯝꯗꯝꯒꯤ ꯁꯔꯨꯛ ꯑꯃ ꯑꯣꯏꯅ ꯎꯔꯤꯕꯅꯤ꯫ ꯇꯥꯏꯋꯥꯟꯒꯤ ꯋꯥꯐꯝ ꯑꯁꯤ ꯂꯥꯛꯄ ꯃꯇꯝꯗ US ꯑꯃꯗꯤ ꯆꯥꯏꯅꯥꯒꯤ ꯃꯔꯛꯇ ꯂꯩꯅꯔꯤꯕ ꯃꯔꯤ ꯑꯁꯤ ꯈ꯭ꯋꯥꯏꯗꯒꯤ ꯈꯨꯗꯣꯡꯊꯤꯕ ꯐꯤꯕꯝ ꯑꯃꯗ ꯂꯥꯛꯂꯤ꯫ ꯀꯔꯤꯒꯨꯝꯕ ꯇꯥꯏꯋꯥꯟꯒꯤ ꯋꯥꯐꯝ ꯑꯁꯤꯒꯤ ꯃꯇꯥꯡꯗ ꯅꯤꯡꯊꯤꯖꯅ ꯗꯤꯜ ꯇꯧꯍꯧꯗꯕ ꯊꯣꯛꯂꯒꯗꯤ, ꯆꯥꯏꯅꯥ ꯑꯃꯗꯤ USꯀꯤ ꯃꯔꯛꯇ ꯂꯩꯅꯔꯤꯕ ꯃꯔꯤ ꯑꯁꯤ ꯈꯨꯗꯣꯡꯊꯤꯕ ꯊꯣꯔꯛꯄ ꯌꯥꯅ ꯂꯩꯔꯤ꯫ ꯏꯁꯤꯡ ꯏꯆꯥꯎꯅ ꯁꯣꯛꯍꯜꯂꯕ ꯄꯥꯀꯤꯁꯇꯥꯟꯒꯤ ꯂꯧꯃꯤꯁꯤꯡꯒꯤꯗꯃꯛ ꯋꯥꯔꯜ ꯕꯦꯡꯛꯅ US dollar million 22.2 ꯔꯤꯍꯦꯕꯤꯂꯤꯇꯦꯁꯟꯒꯤꯗꯃꯛꯇ ꯀꯥꯏꯊꯣꯛꯈ꯭ꯔꯦ꯫ ꯋꯥꯔꯜ ꯕꯦꯡꯛꯀꯤ ꯑꯣꯐꯤꯁꯤꯌꯦꯜ ꯁ꯭ꯇꯦꯠꯃꯦꯟꯠ ꯑꯃꯅ ꯊꯥꯗꯣꯔꯛꯄ ꯋꯥꯔꯣꯜ ꯑꯃꯗ ꯍꯟꯗꯛ ꯄꯥꯀꯤꯁꯇꯥꯟꯗ ꯊꯣꯛꯈꯤꯕ ꯑꯆꯧꯕ ꯏꯁꯤꯡ ꯏꯆꯥꯎꯅ ꯃꯔꯝ ꯑꯣꯏꯗꯨꯅ ꯂꯧꯃꯤꯁꯤꯡꯒꯤ ꯃꯥꯡꯍꯟ ꯇꯥꯛꯍꯟꯈ꯭ꯔꯕ ꯃꯍꯩ ꯃꯔꯣꯡ ꯑꯃꯗꯤ ꯃꯔꯨ ꯃꯔꯥꯡꯁꯤꯡ ꯑꯗꯨꯒꯤꯗꯃꯛꯇ ꯔꯤꯍꯦꯕꯤꯂꯤꯇꯦꯁꯟ ꯇꯧꯅꯅꯕꯒꯤꯗꯃꯛꯇ ꯋꯥꯔꯜ ꯕꯦꯡꯛꯅ US dollar million 22.2 ꯄꯤꯔꯒꯅꯤ ꯍꯥꯏꯅ ꯂꯥꯎꯊꯣꯛꯈ꯭ꯔꯦ ꯍꯥꯏꯔꯤ꯫ ꯂꯩꯕꯥꯛ ꯑꯁꯤꯒꯤ National Food Security and Researchꯅ ꯉꯔꯥꯡ ꯁꯒꯣꯜꯁꯦꯟ ꯅꯨꯃꯤꯠꯇ ꯂꯥꯎꯊꯣꯛꯈꯤꯕ ꯋꯥꯐꯝ ꯑꯃꯗ ꯏꯁꯂꯥꯃꯥꯕꯥꯗꯇ ꯉꯔꯥꯡ ꯄꯥꯡꯊꯣꯛꯈꯤꯕ World Bank South Asia Regional Director for Sustainable Developmentꯀꯤ ꯃꯤꯍꯨꯠ ꯖꯣꯟ A ꯔꯨꯍꯃꯦ ꯑꯃꯗꯤ Federal Minister for National Food Security and Researchꯀꯤ ꯃꯤꯍꯨꯠ ꯇꯥꯔꯤꯛ ꯕꯥꯁꯤꯔ ꯆꯤꯃꯥ ꯑꯅꯤ ꯎꯅꯗꯨꯅ ꯀꯨꯞꯅ ꯈꯟꯅ ꯅꯩꯅꯔꯕ ꯃꯇꯨꯡꯗ ꯋꯥꯐꯝ ꯑꯁꯤ ꯐꯣꯡꯗꯣꯔꯛꯈꯤꯕꯅꯤ ꯍꯥꯏꯔꯤ꯫ ꯅꯤꯡꯁꯤꯡꯕ ꯌꯥꯏ, ꯄꯥꯀꯤꯁꯇꯥꯟꯗ ꯂꯦꯞꯇꯅ ꯆꯨꯈꯤꯕ ꯑꯀꯟꯕ ꯅꯣꯡꯖꯨ ꯑꯁꯤꯅ ꯃꯔꯝ ꯑꯣꯏꯗꯨꯅ ꯂꯩꯕꯥꯛ ꯑꯁꯤꯒꯤ ꯃꯤꯆꯝ ꯃꯤꯌꯥꯝ 1,500 ꯍꯦꯟꯅ ꯍꯥꯠꯈꯤꯕꯅꯤ, ꯑꯗꯨꯒ ꯃꯍꯩ ꯃꯔꯣꯡ ꯊꯥꯕ ꯂꯧꯐꯝ ꯃꯤꯂꯤꯌꯟ ꯑꯦꯀꯔ 21, ꯁ꯭ꯀ꯭ꯋꯥꯔ ꯀꯤꯂꯣꯃꯤꯇꯔ 79,000ꯒꯤ ꯂꯧꯐꯝꯁꯤꯡ ꯏꯁꯤꯡ ꯃꯅꯨꯡꯗ ꯂꯩꯈꯤꯗꯨꯅ ꯄꯥꯛꯇꯛꯅꯅ ꯆꯤꯟꯖꯥꯛꯁꯤꯡ ꯃꯥꯡꯍꯟ ꯇꯥꯛꯍꯟꯈꯤꯕꯅꯤ꯫ ꯋꯥꯐꯝ ꯑꯁꯤꯕꯨ ꯉꯔꯥꯡ ꯁꯒꯣꯜꯁꯦꯟ ꯅꯨꯃꯤꯠꯇ ꯋꯦꯁ ꯕꯦꯡꯒꯣꯜꯒꯤ ꯑꯣꯐꯤꯁꯤꯌꯦꯜꯁꯤꯡꯅ ꯁꯄꯣꯔꯠ ꯇꯧꯕꯒ ꯂꯣꯏꯅꯅ ꯐꯣꯡꯗꯣꯔꯛꯈꯤꯕꯗ, ꯂꯩꯕꯥꯛ ꯑꯁꯤꯒꯤ ꯏꯁꯤꯡ ꯏꯆꯥꯎꯅ ꯁꯣꯛꯍꯟꯈ꯭ꯔꯕ ꯗꯤꯁꯇ꯭ꯔꯤꯛꯁꯤꯡ ꯑꯁꯤꯗ ꯑꯔꯨꯕ ꯐꯤꯕꯝꯗ ꯆꯤꯟꯖꯥꯛ ꯐꯪꯗꯕ ꯑꯃꯗꯤ ꯂꯥꯏꯅꯥ ꯂꯥꯏꯆꯠꯀꯤ ꯑꯋꯥꯕ ꯃꯥꯌꯣꯛꯅꯔꯤꯕ ꯂꯧꯃꯤ ꯁꯤꯟꯃꯤꯁꯤꯡꯒꯤꯗꯃꯛ ꯂꯣꯒꯣꯁ ꯏꯃꯔꯖꯦꯟꯁꯤ ꯑꯦꯟ ꯐꯨꯗ ꯁꯦꯀ꯭ꯌꯨꯔꯤꯇꯤꯒꯤ ꯄ꯭ꯔꯣꯖꯦꯛ ꯑꯃ ꯑꯣꯏꯔꯤꯕ ꯋꯥꯔꯜ ꯕꯦꯡꯛꯅ ꯃꯇꯦꯡ ꯄꯥꯡꯕꯤꯒꯅꯤ ꯍꯥꯏꯅ ꯐꯣꯡꯗꯣꯔꯛꯈꯤꯕ ꯑꯁꯤꯃꯛ ꯊꯥꯒꯠꯂꯤ ꯍꯥꯏꯕ ꯋꯥꯐꯝ ꯊꯝꯂꯛꯈꯤ꯫ ꯃꯈꯥ ꯇꯥꯔꯛꯄ ꯑꯇꯣꯞꯄ ꯄꯥꯎꯗ, ꯔꯨꯁꯤꯌꯥꯅ ꯑꯣꯀꯨꯄꯥꯏ ꯇꯧꯔꯤꯕ ꯌꯨꯀ꯭ꯔꯦꯟꯒꯤ ꯔꯤꯖꯟꯗ ꯔꯦꯐꯔꯦꯟꯗꯝ ꯄꯥꯡꯊꯣꯛꯈ꯭ꯔꯦ꯫ ꯄꯨꯇꯤꯟꯅ ꯂꯥꯟꯃꯤ ꯇ꯭ꯔꯨꯞ ꯃꯣꯕꯤꯂꯥꯏꯖꯦꯁꯟ ꯇꯧꯔꯛꯄꯗꯒꯤ ꯃꯤꯑꯣꯏ ꯀꯌꯥ ꯃꯄꯥꯟ ꯂꯩꯕꯥꯛꯇ ꯆꯦꯟꯅꯈ꯭ꯔꯦ꯫ ꯔꯨꯁꯤꯌꯥꯒꯤ ꯂꯥꯟꯃꯤꯁꯤꯡꯅ ꯑꯣꯀꯨꯄꯥꯏ ꯇꯧꯔꯤꯕ ꯌꯨꯀ꯭ꯔꯦꯟꯒꯤ ꯔꯤꯖꯟ ꯑꯍꯨꯝꯕꯨ ꯃꯅꯤꯡ ꯃꯈꯥ ꯇꯝꯂꯦ ꯂꯥꯎꯊꯣꯛꯂꯒ ꯔꯨꯁꯤꯌꯥꯗ ꯌꯥꯎꯅꯅꯕꯒꯤꯗꯃꯛꯇ ꯔꯦꯐꯔꯦꯟꯗꯝ ꯑꯃ ꯄꯥꯡꯊꯣꯛꯄ ꯍꯧꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯆꯠꯂꯤꯕ ꯆꯌꯣꯜ ꯑꯁꯤꯗ ꯔꯦꯐꯔꯦꯟꯗꯝ ꯄꯥꯡꯊꯣꯛꯂꯒꯅꯤ ꯍꯥꯏꯅ ꯂꯥꯎꯊꯣꯛꯈꯤꯕ ꯃꯇꯨꯡ ꯏꯀꯥꯟ ꯀꯥꯟꯅꯗꯅ ꯌꯥꯝꯅ ꯇꯥ ꯇꯥꯕ ꯃꯑꯣꯡꯗ ꯔꯦꯐꯔꯦꯟꯗꯝ ꯑꯁꯤ ꯄꯥꯡꯊꯣꯛꯈꯤꯕꯅꯤ꯫ ꯅꯥꯀꯜ ꯑꯃꯔꯣꯝꯗ ꯔꯨꯁꯤꯌꯥꯅ ꯑꯣꯀꯨꯄꯥꯏ ꯇꯧꯕ ꯔꯤꯖꯟꯗ ꯄꯥꯡꯊꯣꯛꯂꯤꯕ ꯔꯦꯐꯔꯦꯟꯗꯝ ꯑꯁꯤ ꯋꯦꯁꯀꯤ ꯃꯥꯏꯀꯩꯗꯒꯤꯗꯤ ꯑꯥꯏꯟꯅ ꯌꯥꯗꯕ ꯊꯧꯑꯣꯡꯅꯤ ꯍꯥꯏꯅ ꯑꯀꯟꯕ ꯃꯑꯣꯡꯗ ꯀꯟꯗꯦꯝ ꯇꯧꯈꯤꯕꯒ ꯂꯣꯏꯅꯅ ꯔꯨꯁꯤꯌꯥꯅ ꯔꯤꯖꯟꯁꯤꯡ ꯑꯁꯤꯕꯨ ꯑꯥꯏꯟꯅ ꯌꯥꯗꯕ ꯃꯑꯣꯡꯗ ꯑꯦꯅꯦꯛꯁꯦꯁꯟ ꯇꯧꯅꯅꯕ ꯍꯣꯠꯅꯔꯦ ꯍꯥꯏꯔꯤ꯫ ꯔꯨꯁꯤꯌꯥꯟ ꯅ꯭ꯌꯨꯁ ꯑꯦꯖꯦꯟꯁꯤꯅ ꯐꯣꯡꯗꯣꯛꯈꯤꯕ ꯋꯥꯐꯝ ꯑꯃꯗ ꯉꯁꯤ ꯂꯨꯍꯥꯟꯁ, ꯗꯣꯅꯦꯠꯁ, ꯈꯔꯁꯟ ꯑꯃꯗꯤ ꯖꯥꯄꯣꯔꯤꯖꯤꯌꯥ ꯔꯤꯖꯟꯗ ꯚꯣꯠ ꯄꯥꯡꯊꯣꯛꯄ ꯍꯧꯈ꯭ꯔꯦ꯫ ꯔꯨꯁꯤꯌꯥꯅ ꯔꯦꯐꯔꯦꯟꯗꯝ ꯄꯥꯡꯊꯣꯛꯄꯗ ꯄꯜꯂꯤꯕ ꯂꯝꯁꯤꯡ ꯑꯁꯤ ꯔꯨꯁꯤꯌꯥꯅ ꯃꯄꯨꯡ ꯐꯥꯅ ꯀꯟꯇ꯭ꯔꯣꯜ ꯇꯧꯕ ꯅꯠꯇꯦ꯫ ꯍꯧꯖꯤꯛꯁꯨ ꯍꯥꯏꯔꯤꯕ ꯔꯤꯖꯟꯁꯤꯡ ꯑꯁꯤꯗ ꯌꯨꯀ꯭ꯔꯦꯟ ꯑꯃꯗꯤ ꯔꯨꯁꯤꯌꯥꯒꯤ ꯂꯥꯟꯃꯤꯁꯤꯡꯒ ꯈꯨꯠꯊꯣꯛꯅꯕꯒꯤ ꯊꯧꯑꯣꯡꯁꯤꯡ ꯌꯥꯝꯅ ꯀꯟꯅ ꯆꯠꯊꯔꯤꯕꯅꯤ꯫ ꯐꯦꯕ꯭ꯔꯨꯋꯥꯔꯤ ꯊꯥꯗ ꯔꯨꯁꯤꯌꯥꯅ ꯌꯨꯀ꯭ꯔꯦꯟꯗ ꯂꯥꯟꯗꯥꯕ ꯍꯧꯔꯛꯈꯤꯕꯗꯒꯤ ꯂꯝꯗꯝ ꯑꯁꯤꯗ ꯂꯩꯔꯤꯕ ꯃꯤꯑꯣꯏꯁꯤꯡ ꯑꯌꯥꯝꯕꯗꯤ ꯂꯥꯟꯖꯦꯟꯅꯈ꯭ꯔꯕꯅꯤ꯫ ꯏꯪ 2014ꯒꯤ ꯃꯇꯝꯗꯒꯤ ꯍꯧꯔꯒ ꯗꯣꯅꯦꯠꯁ ꯑꯃꯗꯤ ꯂꯨꯍꯥꯟꯁ ꯔꯤꯖꯟ ꯑꯁꯤ ꯔꯨꯁꯤꯌꯥꯅ ꯁꯧꯒꯠꯄ ꯁꯦꯄꯔꯦꯇꯤꯁꯅ ꯀꯟꯇ꯭ꯔꯣꯜ ꯇꯧꯗꯨꯅ ꯂꯥꯛꯈ꯭ꯔꯕꯅꯤ꯫ ꯄ꯭ꯔꯦꯁꯤꯗꯦꯟꯠ ꯄꯨꯇꯤꯟꯅ ꯌꯨꯀ꯭ꯔꯦꯟꯗ ꯔꯦꯐꯔꯦꯟꯗꯝ ꯄꯥꯡꯊꯣꯛꯂꯤꯕ ꯑꯗꯨꯅ ꯇꯥꯛꯄꯗꯤ ꯔꯨꯁꯤꯌꯥꯅ ꯇꯦꯔꯤꯇꯣꯔꯤ ꯑꯗꯨ ꯃꯈꯣꯏꯒꯤ ꯂꯝꯗꯝꯒꯤ ꯁꯔꯨꯛ ꯑꯣꯏꯅ ꯔꯤꯀꯛꯅꯥꯏꯖ ꯇꯧꯅꯅꯕ ꯆꯠꯊꯔꯛꯄ ꯊꯧꯑꯣꯡ ꯑꯣꯏꯒꯅꯤ ꯍꯥꯏꯔꯤ꯫ ꯔꯨꯁꯤꯌꯥꯒꯤ ꯃꯥꯏꯀꯩꯗꯒꯤꯗꯤ ꯅ꯭ꯌꯨꯀ꯭ꯂꯤꯌꯔ ꯈꯨꯠꯂꯥꯏ ꯁꯤꯖꯤꯟꯅꯕ ꯌꯥꯎꯅ ꯑꯉꯝꯕ ꯄꯨꯊꯣꯛꯇꯨꯅ ꯂꯩꯕꯥꯛ ꯑꯁꯤꯒꯤ ꯇꯦꯔꯤꯇꯣꯔꯤ ꯉꯥꯛ ꯁꯦꯟꯒꯅꯤ ꯍꯥꯏꯅ ꯐꯣꯡꯗꯣꯛꯈ꯭ꯔꯕꯅꯤ꯫ ꯃꯃꯥꯡꯗ ꯔꯨꯁꯤꯌꯥꯒꯤ ꯄ꯭ꯔꯦꯁꯤꯗꯦꯟꯠ ꯑꯣꯏꯔꯝꯕ ꯗꯃꯤꯇ꯭ꯔꯤ ꯃꯦꯗꯚꯦꯗꯦꯚꯅ ꯍꯥꯏꯈꯤꯕꯗ ꯔꯨꯁꯤꯌꯥꯒꯤ ꯇꯦꯔꯤꯇꯣꯔꯤꯗ ꯅꯤꯌꯝ ꯀꯥꯏꯅ ꯂꯥꯟꯁꯤꯜꯂꯛꯄ ꯍꯥꯏꯕꯁꯤ ꯀ꯭ꯔꯥꯏꯝꯅꯤ, ꯃꯔꯝ ꯑꯗꯨꯅ ꯑꯩꯈꯣꯏꯕꯨ ꯁꯦꯜꯐ ꯗꯤꯐꯦꯟꯁꯀꯤꯗꯃꯛꯇ ꯑꯉꯝꯕ ꯁꯛꯇꯤ ꯁꯤꯖꯤꯟꯅꯅꯕꯒꯤ ꯇꯉꯥꯏꯐꯗꯕ ꯂꯩ꯫ ꯗꯃꯤꯇ꯭ꯔꯤ ꯃꯦꯗꯚꯦꯗꯦꯚ ꯍꯧꯖꯤꯛ ꯁꯦꯀ꯭ꯌꯨꯔꯤꯇꯤ ꯀꯥꯎꯟꯁꯤꯜꯒꯤ ꯗꯦꯄꯨꯇꯤ ꯆꯦꯌꯔꯃꯦꯟ ꯑꯣꯏꯔꯤ꯫ ꯃꯔꯝ ꯑꯁꯤꯅ ꯔꯦꯐꯔꯦꯟꯗꯝ ꯑꯁꯤ ꯋꯦꯁ ꯑꯃꯗꯤ ꯌꯨꯀ꯭ꯔꯦꯟꯅ ꯑꯀꯤꯕ ꯄꯣꯛꯄꯗꯤ ꯂꯩꯔꯤ꯫ ꯅꯥꯀꯜ ꯑꯃꯔꯣꯝꯗ, USꯀꯤ ꯅ꯭ꯌꯨꯀ꯭ꯂꯤꯌꯔ ꯄꯥꯋꯔ ꯑꯦꯌꯔꯀ꯭ꯔꯥꯐ ꯀꯦꯔꯤꯌꯔ ꯁꯥꯎꯊ ꯀꯣꯔꯤꯌꯥꯗ ꯊꯨꯡꯈ꯭ꯔꯦ꯫ ꯅꯣꯔꯊ ꯀꯣꯔꯤꯌꯥꯒꯤ ꯑꯀꯟꯕ ꯊ꯭ꯔꯦꯠ ꯃꯔꯛꯇ ꯍꯧꯈꯤꯕ ꯆꯍꯤ 5 ꯑꯁꯤꯗ ꯑꯍꯥꯟꯕ ꯑꯣꯏꯅ ꯁꯥꯎꯊ ꯀꯣꯔꯤꯌꯟ ꯃꯤꯂꯤꯇꯔꯤꯒ ꯀꯝꯕꯥꯏꯟ ꯗ꯭ꯔꯤꯜ ꯇꯧꯅꯅꯕꯒꯤꯗꯃꯛ ꯌꯨꯅꯥꯏꯇꯦꯗ ꯁ꯭ꯇꯦꯠꯁꯀꯤ ꯅ꯭ꯌꯨꯀ꯭ꯂꯤꯌꯔ ꯄꯥꯋꯔ ꯑꯦꯌꯔꯀ꯭ꯔꯥꯐ ꯀꯦꯔꯤꯌꯔ USS Ronald Reagan ꯉꯁꯤ ꯁꯥꯎꯊ ꯀꯣꯔꯤꯌꯥꯗ ꯊꯨꯡꯈ꯭ꯔꯦ꯫ ꯅꯣꯔꯊ ꯀꯣꯔꯤꯌꯥꯅ ꯅ꯭ꯌꯨꯀ꯭ꯂꯤꯌꯔ ꯆꯥꯡꯌꯦꯡ ꯅꯠꯇ꯭ꯔꯒꯅ ꯈꯟꯅꯕ ꯍꯧꯔꯛꯀꯗ꯭ꯔꯥ ꯍꯥꯏꯕꯒꯤ ꯆꯤꯡꯅꯕ ꯀꯌꯥ ꯂꯩꯔꯤꯉꯩ ꯇꯥꯂꯛꯇ USꯀꯤ ꯁꯛꯇꯤ ꯂꯩꯔꯕ ꯑꯦꯌꯔꯀ꯭ꯔꯥꯐ ꯀꯦꯔꯤꯌꯔ ꯑꯃꯁꯨꯡ ꯃꯁꯤꯒꯤ ꯁ꯭ꯇ꯭ꯔꯥꯏꯛ ꯒ꯭ꯔꯨꯞ ꯑꯗꯨ ꯁꯤꯑꯣꯜꯗꯒꯤ ꯀꯥꯔꯣꯝꯗ ꯀꯤꯂꯣꯃꯤꯇꯔ 390 ꯔꯣꯝ ꯆꯠꯂꯒ ꯂꯩꯕ ꯕꯨꯁꯥꯟꯒꯤ ROK fleet ꯀꯃꯥꯟꯗ ꯊꯨꯡꯈꯤ꯫ ꯑꯃꯦꯔꯤꯀꯥꯒꯤ ꯅꯦꯚꯦꯜ ꯃꯄꯥꯡꯒꯜꯒꯤ ꯆꯌꯣꯜ ꯃꯌꯣꯜ ꯑꯣꯏꯔꯤꯕ ꯑꯦꯌꯔꯀ꯭ꯔꯥꯐ ꯀꯦꯔꯤꯌꯔ ꯑꯃ ꯁꯥꯎꯊ ꯀꯣꯔꯤꯌꯥꯗ ꯊꯨꯡꯂꯛꯈꯤꯕ ꯑꯁꯤ ꯍꯧꯈꯤꯕ ꯃꯦ ꯊꯥꯗ ꯁꯤꯑꯣꯜꯗ ꯄꯥꯡꯊꯣꯛꯈꯤꯕ ꯁꯃꯤꯠ ꯃꯤꯇꯤꯡ ꯑꯃꯗ ꯁꯥꯎꯊ ꯀꯣꯔꯤꯌꯟ ꯄ꯭ꯔꯦꯁꯤꯗꯦꯟꯠ ꯌꯨꯟ ꯁꯨꯛ ꯁꯤꯑꯣꯜ ꯑꯃꯁꯨꯡ USꯀꯤ ꯄ꯭ꯔꯦꯁꯤꯗꯦꯟꯠ ꯖꯣ ꯕꯥꯏꯗꯦꯟꯅ ꯗꯔꯀꯥꯔ ꯇꯥꯕ ꯃꯇꯝꯗ ꯃꯇꯝ ꯆꯥꯅ ꯈꯨꯠꯁꯝꯅꯔꯒ USꯀꯤ ꯁ꯭ꯇ꯭ꯔꯦꯇꯦꯖꯤꯛ ꯑꯦꯁꯦꯠꯁꯤꯡ ꯆꯥꯏꯊꯣꯛꯅꯅꯕ ꯌꯥꯅꯈ꯭ꯔꯕ ꯃꯇꯨꯡꯗꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫